ꯍꯧꯖꯤꯛ ꯃꯇꯝꯒꯤ ꯅꯨꯄꯤꯅꯒ ꯌꯨꯒ ꯈꯔ ꯊꯛꯆꯜꯂꯒ ꯂꯃꯥꯡꯗꯒ ꯂꯩꯔꯗꯤ ꯀꯃꯥꯏꯅ ꯇꯧꯏ ꯈꯪꯕ꯭ꯔꯥ? "ꯑꯁ, ꯑꯩ ꯐꯨꯔꯤꯠ ꯂꯧꯊꯣꯛꯑꯔꯒꯦ" ꯀꯥꯏ꯫ ꯁꯤꯁꯨ ꯑꯎꯕꯅ ꯏꯀꯥꯏ ꯑꯗꯨꯅꯦ꯫ ꯂꯩꯁꯥ ꯄꯨꯡꯀꯛ ꯐꯥꯖꯔꯛꯄꯗ ꯉꯥꯏꯔꯤ꯫ ꯇꯨꯄꯤ ꯂꯥꯛꯑꯦ, ꯇꯨꯄꯤ ꯎꯞꯁꯜꯂꯦ꯫ ꯇꯨꯄꯤ ꯎꯞꯁꯜꯂꯗꯤ ꯈꯔ ꯑꯗꯨꯝ ꯄꯣꯁ ꯇꯥꯔꯦꯗꯅ꯫ ꯍꯥꯀꯠꯆꯕꯅ, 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 ꯃꯔꯦꯡ, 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 ꯃꯔꯦꯡ꯫ ꯑꯩꯁꯦ ꯏꯁꯥꯅ ꯑꯗꯨꯝ ꯈꯪꯖꯩ, ꯑꯩ ꯁꯛꯁꯦ ꯑꯗꯨꯝ ꯍꯣꯠ ꯑꯣꯏꯕꯅꯦ꯫ ꯑꯩ, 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 ꯁꯤꯗꯤ ꯐꯨ ꯌꯥꯔꯦꯅꯦ꯫ ꯍꯣꯠ ꯑꯣꯏꯔꯤꯁꯦ ꯏꯁꯥꯁꯦ ꯄꯨꯛꯅꯤꯡ ꯁꯦꯡꯕꯩꯅꯦ ꯍꯥꯏꯖꯅꯤꯡꯉꯤ꯫ ꯍꯣꯠꯇꯤ ꯐ ꯑꯣꯏꯕꯅꯦꯍꯦ꯫ ꯑꯩꯒꯤ ꯊꯃꯣꯏꯁꯦ꯫ ꯑꯗꯨꯗꯤ ꯑꯃꯨꯛ ꯌꯦꯡꯁꯤ ꯀꯣ, ꯚꯤꯗꯤꯑꯣ ꯑꯃꯨꯛ ꯌꯦꯡꯊꯁꯤ꯫ ꯁꯤꯒꯤ ꯀꯩꯅꯣ ꯁꯤꯕꯣ? ꯀꯩꯅꯣ ꯁꯤꯕꯣ? ꯀꯩꯅꯣ ꯁꯤꯕꯣ? ꯊꯃꯣꯏ ꯁꯦꯡꯕꯒꯤ, ꯊꯃꯣꯏ ꯁꯦꯡꯅ, ꯊꯃꯣꯏ ꯃꯄꯥꯁꯤꯗ ꯅꯝꯃꯤꯕ ꯀꯦꯃꯦꯔꯥꯃꯦꯟꯁꯦ, ꯁꯤ ꯀꯦꯃꯦꯔꯥꯃꯦꯟꯁꯤꯁꯨꯅꯦ ꯑꯩꯅ ꯊꯤꯔꯤꯁꯤꯁꯨ꯫ ꯍꯥꯏꯗꯤ ꯊꯃꯣꯏ ꯃꯄꯥꯗꯇꯪ ꯅꯝꯕꯤꯔꯝꯃꯦ, ꯁꯛꯇꯨꯇꯪ ꯅꯝꯕꯤꯔꯝꯃꯗꯤ ꯈꯤꯇꯪ ꯅꯨꯡꯉꯥꯏꯒꯗ꯭ꯔꯥꯅ ꯈꯟꯕ꯫ ꯆꯣꯏꯕ ꯍꯦꯟꯖꯤꯟꯈꯤꯅꯤ, ꯃꯇꯥꯡ ꯆꯥꯔꯦ ꯂꯥꯌꯦꯡꯍꯧꯔꯣ, ꯂꯝꯕꯤ ꯁꯣꯔꯣꯛꯇ ꯅꯪ ꯉꯥꯎꯔꯒ ꯆꯠꯆꯅꯤ꯫ ꯉꯥꯎꯔꯤꯌꯦ, ꯉꯔꯥꯡꯗꯤ ꯉꯥꯎꯔꯤꯌꯦ, ꯉꯁꯤꯁꯨ ꯉꯥꯎꯔꯤꯌꯦ, ꯉꯥꯎꯔꯤ ꯍꯥꯏꯇꯥꯔꯦ꯫ ꯑꯉꯥꯡ ꯑꯅꯤ ꯂꯩꯌꯦ, ꯃꯥꯔꯕꯣꯜ ꯁꯥꯟꯅꯕ ꯍꯧꯖꯤꯛꯇ꯫ ꯃꯥꯔꯕꯣꯜ ꯀꯥꯞꯇꯣꯔꯦ ꯑꯃ, ꯃꯥꯔꯕꯣꯜ ꯀꯥꯞꯇꯣꯔꯦ꯫ ꯄꯥꯜꯍꯧꯗ꯭ꯔꯥ? ꯈꯨꯠꯁꯦ ꯌꯥꯗ꯭ꯔꯦ꯫ ꯍꯦꯛ ꯃꯊꯛ ꯅꯪꯕꯣ꯫ ꯃꯥꯔꯕꯣꯜ ꯁꯥꯟꯅꯕ ꯑꯉꯥꯡ ꯇꯨ꯫ ꯊꯣꯡ ꯌꯥꯝ ꯆꯥꯗꯕ ꯑꯉꯥꯡ꯫ ꯃꯥꯏ ꯈꯨꯠꯁꯨ ꯍꯦꯛ ꯃꯥꯏ ꯈꯨꯠꯁꯨ ꯍꯦꯛ ꯂꯩꯔꯦ꯫ ꯁꯦꯡꯒꯦ꯫ ꯈꯨꯠ ꯌꯥꯝ ꯆꯨꯝꯕꯩ ꯋꯥꯔꯤꯅꯤꯅꯦ꯫